ꯃꯇꯝ ꯀꯨꯏꯅꯒꯤ ꯃꯃꯥꯡꯗꯒꯤ ꯂꯧ ꯂꯣꯏꯔꯒ ꯄꯥꯛ ꯆꯥꯎꯔꯕ ꯂꯧꯕꯨꯛ ꯃꯌꯥꯝꯁꯦ ꯍꯥꯡꯍꯜꯂꯛꯄ, ꯏꯔꯤꯒꯦꯁꯟꯒꯤ ꯀꯩꯒꯤ ꯈꯨꯗꯣꯡꯆꯥꯗꯕꯅ ꯃꯔꯝ ꯑꯣꯏꯗꯅ, ꯂꯣꯏꯅꯅ ꯏꯔꯤꯒꯦꯁꯟ ꯈꯛꯇ ꯅꯠꯇꯅ ꯃꯥꯏꯟꯁꯦ ꯑꯩꯈꯣꯏ ꯀꯟꯁꯦꯞꯁꯤꯗ ꯑꯩꯈꯣꯏ ꯀꯃꯥꯏ ꯀꯃꯥꯏꯅ ꯇꯧꯔꯒ ꯂꯧ ꯄꯊꯥꯞꯁꯤ ꯂꯣꯏꯔ ꯃꯇꯨꯡꯗ ꯃꯍꯩ ꯃꯔꯣꯡ ꯊꯥꯕ ꯌꯥꯒꯗꯒꯦ ꯍꯥꯏꯕꯒꯤ ꯑꯥꯏꯗꯤꯌꯥꯁꯦ ꯑꯩꯈꯣꯏꯒꯤ ꯈꯤꯇꯪ ꯋꯥꯠꯅꯔꯨꯕꯅ ꯃꯔꯝ ꯑꯣꯏꯗꯅ ꯂꯩꯔꯨꯕꯁꯦ ꯍꯧꯖꯤꯛ ꯀꯨꯝꯁꯤꯗꯤ ꯑꯩꯈꯣꯏ ꯏꯇꯝ ꯅꯨꯡꯒꯣꯏꯗꯁꯨ ꯈꯤꯇꯪ ꯏꯁꯤꯡ ꯃꯥꯏꯁꯤꯡꯒꯤ ꯀꯩꯒꯤ ꯈꯨꯗꯣꯡꯆꯥꯕꯗꯣ ꯁꯟ ꯐꯥꯖꯟꯅꯔꯅꯤ꯫ ꯑꯩꯈꯣꯏ ꯋꯥꯔꯦꯞ ꯂꯧꯅꯈ꯭ꯔꯦ ꯈꯨꯟ ꯈꯨꯗꯤꯡꯒꯤ ꯂꯣꯏꯅꯃꯛ꯫ ꯁꯟ ꯍꯧꯖꯤꯛ ꯊꯥꯗꯣꯛꯏꯁꯤꯗꯤ ꯃꯍꯩ ꯃꯔꯣꯡ ꯍꯨꯟꯕꯗ ꯉꯥꯏꯔꯤꯕ ꯈꯔꯒꯤꯅꯤ꯫ ꯑꯗꯨꯅ ꯍꯧꯖꯤꯛ ꯑꯩꯈꯣꯏꯒꯤ ꯏꯇꯝ ꯅꯨꯡꯒꯣꯏꯗꯁꯨ ꯖꯤꯔꯣ ꯇꯤꯂꯦꯖꯇ ꯍꯪꯒꯥꯝ ꯃꯔꯨ ꯍꯨꯟꯕ ꯍꯧꯕ ꯍꯧꯔꯦ꯫ ꯃꯁꯤ ꯎꯠꯁꯦ ꯀꯩꯅꯣ ꯇꯧꯔꯒ ꯆꯔꯨ ꯆꯥꯏꯊꯣꯛꯑꯒ ꯂꯧꯕꯨꯛꯁꯦ ꯄꯦꯠꯂꯤꯉꯩꯗ ꯑꯩꯈꯣꯏꯒꯤ ꯃꯔꯨ ꯍꯨꯟꯕꯗꯣ ꯑꯗꯨꯝ ꯍꯥꯔ ꯅꯨꯡ ꯆꯥꯏꯔꯒ ꯏꯁꯤꯡ ꯗꯔꯀꯥꯔ ꯂꯩꯀꯥꯟꯗ ꯏꯁꯤꯡ ꯆꯟꯕ ꯈꯣꯠꯄ ꯂꯣꯏ ꯇꯧꯗꯧꯔꯕꯅꯤ꯫ ꯄꯨꯔꯥ ꯁꯦꯟꯅꯗꯧꯔꯕꯅꯤ, ꯉꯥꯅꯨ ꯃꯆꯥ ꯌꯣꯛꯄ, ꯌꯦꯟꯅꯥꯎ ꯌꯣꯛꯄꯗꯧꯅ꯫ ꯁꯤ ꯂꯣꯏ ꯍꯧꯕ ꯍꯧꯔꯦ꯫ ꯑꯗꯨꯅ ꯃꯁꯤ ꯃꯥꯏ ꯄꯥꯛꯅꯦꯅ ꯍꯥꯏꯕꯒꯤ ꯈꯨꯗꯝꯅꯤ꯫ ꯁꯤ ꯂꯩꯉꯣꯏ ꯐꯨꯂꯤꯁꯨ ꯑꯗꯨꯝ ꯀꯩꯅꯣ ꯇꯧꯕꯅꯤ, ꯆꯦꯟꯕꯅꯤ꯫ ꯁꯤ ꯃꯇꯝ ꯀꯨꯏꯅ ꯆꯍꯤ 5-10ꯒꯤ ꯃꯃꯥꯡꯗꯒꯤ ꯑꯩꯈꯣꯏꯅ ꯑꯁꯤ ꯇꯧꯅꯅꯕ ꯌꯥꯝ ꯀꯟꯅ ꯈꯟꯖꯕꯅꯤ꯫ ꯀꯨꯝꯁꯤꯗꯤ ꯈꯔ ꯃꯈꯩꯗꯤ ꯑꯩꯈꯣꯏ ꯀꯟꯁꯦꯞ ꯃꯥꯟꯅꯕ ꯈꯔ ꯄꯨꯟꯕꯗꯒꯤ ꯇꯧꯕꯗꯒꯤ ꯑꯩꯈꯣꯏ ꯍꯧꯖꯤꯛ ꯃꯥꯏ ꯄꯥꯛꯅ ꯆꯪꯁꯤꯜꯂꯛꯄ ꯍꯧꯒꯗꯧꯔꯦ꯫ ꯃꯃꯤ ꯈꯔ ꯇꯥꯔꯅꯤ ꯀꯨꯝꯁꯤꯒꯤ ꯑꯣꯏꯅꯗꯤ ꯏꯇꯝ ꯅꯨꯡꯒꯣꯏꯒꯤ ꯑꯣꯏꯅ ꯂꯝꯂꯥꯏ ACꯒꯤ ꯆꯣꯡꯐꯥꯡ ꯕ꯭ꯂꯣꯛꯀꯤ ꯃꯇꯝ ꯀꯨꯏꯅꯒꯤ ꯃꯃꯥꯡꯗꯒꯤ ꯑꯩꯈꯣꯏ ꯈꯟꯖꯔꯝꯕ ꯃꯪꯂꯥꯟꯗꯣ ꯍꯧꯖꯤꯛꯇꯤ ꯃꯪꯐꯥꯎꯅꯕ ꯍꯧꯔꯦ ꯍꯥꯏꯕꯁꯤꯃ ꯃꯌꯥꯝꯗ ꯅꯨꯡꯉꯥꯏꯕ ꯄꯥꯎꯁꯤꯃ ꯊꯝꯖꯔꯤ꯫ ꯑꯁꯤꯗ ꯍꯧꯔꯦ ꯇꯨ, ꯃꯌꯥꯝ ꯌꯦꯡꯕꯤꯌꯨ꯫ ꯁꯤꯗ ꯂꯣꯏ ꯍꯧꯔꯦ꯫ ꯑꯧ, ꯄꯣꯛꯈꯥꯏꯔꯦ ꯏꯗꯣꯝꯆꯥ꯫ ꯑꯧ, ꯁꯤ ꯏꯁꯤꯡ ꯃꯔꯛ ꯃꯔꯛꯇ ꯑꯃꯨꯛ ꯆꯟꯒꯗꯕꯅꯤ, ꯍꯥꯔ ꯆꯥꯏꯒꯗꯕꯅꯤ, ꯚꯤꯇꯥꯃꯤꯟꯒꯤ ꯀꯔꯤꯒꯤ꯫ ꯑꯧ, ꯑꯧ, ꯈꯥꯗꯣꯟ ꯄꯣꯛꯈꯥꯏꯔꯦ꯫ ꯂꯣꯏ ꯍꯧꯔꯦ꯫ ꯁꯤꯗ ꯂꯣꯏꯅ ꯍꯧꯕꯤꯔꯦ꯫ ꯑꯗꯨꯅ ꯁꯤꯒꯤꯁꯦ ꯏꯁꯤꯡ ꯃꯔꯛ ꯃꯔꯛꯇ ꯆꯜꯂꯒ ꯍꯥꯔ ꯅꯨꯡ ꯆꯥꯏꯗꯅ ꯈꯣꯠꯇꯅ ꯃꯌꯥꯝ ꯑꯃ ꯈꯣꯏ ꯎꯄꯨ ꯊꯝꯃꯛꯄꯒꯤ ꯀꯩꯒꯤ ꯃꯊꯪ ꯃꯊꯪ ꯁ꯭ꯇꯦꯞ ꯕꯥꯏ ꯁ꯭ꯇꯦꯞ ꯑꯗꯨꯝ ꯂꯥꯛꯑꯗꯕꯅꯦꯕ꯫ ꯌꯥꯝꯗꯕꯗ ꯏꯇꯝ ꯅꯨꯡꯒꯣꯏꯁꯦ ꯂꯧ ꯄꯔꯤ 50ꯃꯨꯛꯇꯤ ꯑꯣꯏꯕꯅꯦ ꯄꯨꯟꯅ ꯇꯣꯇꯦꯜ꯫ ꯁꯣꯔꯣꯛ ꯃꯄꯥꯟ ꯐꯥꯎꯁꯦ ꯀꯩꯅꯣ ꯇꯧꯔ ꯃꯇꯝꯗ ꯁꯤꯒꯤ ꯎꯈ꯭ꯔꯨꯜ, ꯏꯝꯐꯥꯜ ꯎꯈ꯭ꯔꯨꯜ ꯔꯣꯗꯀꯤ ꯇꯥꯏꯅꯐꯝꯗ ꯑꯩꯈꯣꯏꯒꯤ ꯂꯩꯕ ꯁ꯭ꯀꯨꯜꯗꯨꯅꯤ꯫ ꯁꯤꯗꯩꯁꯦ ꯄꯥꯛ ꯆꯥꯎꯕꯅꯤ, ꯑꯗꯨꯒꯤ ꯃꯐꯝꯁꯤꯐꯥꯎ ꯆꯤꯡꯁꯤꯜꯂꯒ ꯏꯇꯝ ꯅꯨꯡꯒꯣꯏꯗ ꯂꯩꯔꯤꯁꯦ ꯂꯧ ꯄꯔꯤ 50ꯃꯨꯛꯀꯤ ꯆꯥꯡꯗꯤ ꯑꯣꯏꯒꯅꯤ ꯇꯣꯇꯦꯜ ꯇꯧꯕꯗ꯫ ꯁꯤꯒꯤꯁꯤꯗꯤ ꯃꯇꯦꯛ ꯑꯃꯈꯛꯇꯅꯤ ꯖꯒꯥꯁꯦ꯫ ꯁꯤꯗꯤ ꯑꯩꯈꯣꯏ ꯅꯨꯡꯒꯣꯏ ꯅꯣꯡꯄꯣꯛ ꯅꯤꯡꯊꯧ ꯄꯥꯟꯊꯣꯏꯕꯤꯒꯤ ꯃꯅꯤꯡ ꯊꯪꯕ ꯁꯔꯨꯛꯇ ꯈꯤꯇꯪ ꯆꯪꯁꯤꯜꯂꯒ ꯂꯩꯕ ꯃꯔꯨꯝꯗ ꯂꯩꯕ ꯄꯣꯠꯅꯤ꯫ ꯁꯣꯝꯗ ꯄꯥꯛ ꯆꯥꯎꯅ ꯃꯌꯥꯝ ꯂꯩꯔꯤꯕ꯫ ꯁꯤꯗꯤ ꯌꯥꯝ ꯃꯆꯦꯠ ꯑꯃꯈꯛꯇꯅꯤ꯫ ꯁꯣꯝꯅꯦ ꯀꯩꯅꯦ ꯄꯨꯟꯅ ꯇꯧꯔꯛꯅꯕꯒꯤ ꯑꯍꯥꯟꯕ ꯍꯧꯕꯅꯤ, ꯑꯍꯥꯟꯕ ꯇ꯭ꯔꯥꯌꯦꯜꯅꯤ꯫ ꯑꯗꯣ ꯍꯋꯥꯏ ꯍꯨꯟꯖꯟꯈ꯭ꯔꯦ, ꯑꯗꯩ ꯒꯦꯍꯨ ꯃꯌꯥꯝ ꯑꯃ ꯊꯥꯕ ꯌꯥꯎꯁꯟꯈ꯭ꯔꯦ꯫ ꯁꯨꯃꯥꯏꯅ ꯃꯊꯪ ꯃꯊꯪ ꯍꯣꯠꯅꯔꯛꯏ꯫ ꯑꯗꯣ ꯃꯊꯪ ꯆꯍꯤꯗꯅ ꯈꯔ ꯍꯦꯟꯅ ꯄꯥꯛ ꯁꯟꯅ ꯇꯧꯃꯤꯟꯅꯅꯕ ꯂꯩꯀꯥꯏꯗ ꯂꯩꯕꯤꯔꯤꯕ ꯑꯩꯈꯣꯏ ꯌꯨꯝꯊꯣꯡ ꯈꯨꯗꯤꯡꯒꯤ ꯑꯩꯈꯣꯏꯒꯤ ꯂꯧ ꯏꯪꯈꯣꯜ ꯂꯩꯖꯗ꯭ꯔꯒꯁꯨ ꯃꯁꯤꯗꯩꯗ ꯑꯩꯈꯣꯏ ꯔꯨꯝ ꯑꯃ ꯂꯧꯃꯤꯟꯅꯁꯤ꯫ ꯔꯨꯝ ꯑꯃ ꯂꯧꯃꯤꯟꯅꯁꯤ꯫ ꯃꯊꯪꯗꯗꯤ ꯃꯌꯥꯝ ꯂꯣꯏ ꯌꯥꯎꯕꯤꯌꯣ, ꯃꯌꯥꯝ ꯂꯣꯏ ꯌꯥꯎꯕꯤꯌꯣ꯫ ꯃꯊꯪꯗꯗꯤ ꯏꯪꯈꯣꯜ ꯂꯩꯇꯦ ꯍꯥꯏꯕꯒꯤ ꯑꯋꯥꯕ ꯂꯩꯕꯤꯅꯨ꯫ ꯁꯤꯗ ꯂꯩꯔꯤꯕ ꯃꯌꯥꯝꯁꯦ ꯊꯥ 6 ꯍꯨꯟꯗꯣꯏꯁꯦ ꯂꯧꯁꯦꯝ ꯑꯝꯇ ꯑꯣꯏꯔꯁꯨ ꯌꯥꯎꯕꯤꯌꯣꯕ꯫ ꯑꯗꯨꯒꯤꯅꯦꯕ ꯑꯩꯈꯣꯏꯅ ꯀꯩꯅꯣ ꯇꯧꯖꯔꯤꯁꯦ, ꯄꯥꯝꯖꯔꯤꯁꯦ꯫ ꯃꯌꯥꯝ ꯄꯨꯟꯅ ꯊꯣꯛꯃꯤꯟꯅꯔꯒ, ꯃꯍꯩ ꯃꯔꯣꯡꯁꯤ ꯄꯨꯊꯣꯛꯃꯤꯟꯅꯔꯒ, ꯃꯗꯨ ꯂꯩꯀꯥꯏ ꯂꯩꯀꯥꯏꯒꯤ ꯆꯥꯅꯅꯕꯁꯦ ꯑꯩꯈꯣꯏ ꯍꯞꯇꯥ ꯑꯃꯗ ꯑꯃꯨꯛ ꯇꯧꯁꯤꯔꯥ, ꯑꯅꯤꯔꯛ ꯇꯧꯁꯤꯔꯥ, ꯃꯦꯂꯥ ꯇꯧꯗꯅ ꯈꯣꯠꯇꯅ, ꯑꯩꯅ ꯊꯥꯕ, ꯃꯥꯅ ꯊꯥꯕ, ꯃꯌꯥꯝꯗꯣ ꯊꯥꯃꯤꯟꯅꯔꯒ ꯆꯥꯃꯤꯟꯅꯕꯗꯨꯅꯦꯕ ꯑꯩꯈꯣꯏꯅ ꯄꯥꯝꯖꯔꯤꯁꯦ꯫ ꯑꯩ ꯂꯩꯀꯥꯏꯒꯤ ꯂꯩꯔꯤꯕ ꯂꯝꯂꯦꯟ ꯃꯌꯥꯝꯁꯤ ꯑꯩꯈꯣꯏ ꯃꯌꯥꯝꯅ ꯀꯣꯛ ꯊꯥꯗꯃꯤꯟꯅꯔꯒ, ꯅꯣꯂꯦꯖ ꯃꯌꯥꯝ, ꯃꯥꯏ ꯃꯥꯏ ꯑꯉꯝ ꯑꯉꯝꯕ ꯂꯣꯏꯅꯃꯛ ꯂꯥꯏꯟꯗꯨ ꯁꯝꯃꯛꯑꯀꯥꯟꯗ, ꯀꯩꯅꯣ, ꯑꯩꯈꯣꯏ ꯃꯍꯩ ꯃꯔꯣꯡꯇꯅ ꯊꯟꯕ ꯍꯥꯏꯇꯥꯔꯦ꯫ ꯑꯩꯈꯣꯏꯒꯤ ꯆꯥꯅꯅꯕꯁꯦ ꯑꯩꯈꯣꯏ ꯏꯁꯥꯅ ꯏꯔꯝꯗꯝꯒꯤ ꯄꯣꯠꯊꯣꯛꯁꯦ ꯑꯩꯈꯣꯏ ꯄꯨꯊꯣꯛꯆꯔꯒ, ꯂꯩꯀꯥꯏꯒꯤ ꯄꯣꯠꯊꯣꯛꯁꯦ ꯑꯩꯈꯣꯏꯅ ꯂꯩꯀꯥꯏꯅ ꯑꯗꯨꯝ ꯄꯨꯊꯣꯛꯆꯕ꯫ ꯑꯣꯟꯂꯤ ꯊꯨꯝ ꯅꯠꯇꯅ ꯑꯇꯣꯞꯄꯗꯤ ꯂꯩꯗꯕ ꯌꯥꯏꯑꯕ꯫ ꯁꯤꯗ ꯃꯈꯜ ꯃꯊꯦꯜ ꯈꯨꯗꯤꯡꯃꯛꯁꯦ ꯂꯣꯏꯅ ꯊꯥꯕ ꯌꯥꯏꯑꯕ꯫ ꯑꯗꯨꯒꯤ ꯄꯣꯠꯇꯨ ꯑꯩꯈꯣꯏ ꯃꯌꯥꯝ ꯆꯪꯁꯤꯟꯃꯤꯟꯅꯁꯦ ꯍꯥꯏꯖꯕꯅꯦꯕ꯫ ꯑꯗꯨ ꯀꯨꯝꯁꯤꯗꯤ ꯍꯧꯔꯦ ꯍꯥꯏꯕ ꯇꯥꯔꯦ꯫ ꯌꯥꯝ ꯂꯥꯏꯕꯛ ꯐꯕ ꯆꯍꯤꯅꯤ, ꯂꯥꯟꯒ ꯏꯔꯣꯏꯅꯅ꯫ ꯂꯥꯟꯁꯨ ꯂꯥꯛꯄꯁꯤꯅ ꯃꯔꯝ ꯑꯣꯏꯗꯅ, ꯑꯗꯨ ꯂꯥꯟ ꯂꯥꯛꯑꯝꯗ꯭ꯔꯒꯗꯤ ꯁꯤ ꯑꯃꯨꯛ ꯍꯧꯔꯝꯗꯕ ꯌꯥꯕꯒꯤ ꯐꯤꯕꯝꯅꯦꯕ꯫ ꯉꯥꯏꯈꯣꯀꯣ, ꯑꯝꯇ ꯇꯣꯡꯉꯛꯀꯦ꯫ ꯑꯗꯨꯅꯤ, ꯑꯗꯨꯅ ꯁꯤꯗꯩ ꯂꯥꯛꯏꯁꯦ ꯂꯣꯏ ꯈꯣꯏꯕ ꯍꯧꯖꯔꯕꯅꯤ꯫ ꯁꯤ ꯂꯣꯏꯅ ꯒꯦꯍꯨ ꯊꯥꯕ ꯍꯧꯔꯦ꯫ ꯑꯗꯒꯤ ꯅꯨꯃꯤꯠꯂꯩ, ꯑꯗꯒꯤ ꯃꯨꯛꯁꯣꯔꯤ, ꯇꯣꯉꯥꯟ ꯇꯣꯉꯥꯟꯕ ꯚꯦꯔꯥꯏꯇꯤ, ꯍꯪꯒꯥꯝ ꯊꯥꯎ ꯁꯨꯡꯕꯒꯤ, ꯍꯪꯒꯥꯝ ꯆꯥꯕꯒꯤ, ꯒꯥꯖꯔꯒꯤ, ꯐꯗꯤꯒꯣꯝꯒꯤ, ꯅꯤꯡꯊꯝ ꯆꯨꯖꯥꯛꯀꯤ ꯃꯈꯜ ꯃꯊꯦꯜ ꯃꯌꯥꯝ ꯋꯥꯠꯂꯤꯕ꯫ ꯑꯗꯩ ꯏꯁꯤꯡꯒꯤꯗꯤ ꯂꯣꯏꯅꯃꯛ ꯔꯥꯎꯟ ꯀꯣꯏꯁꯜ ꯂꯩꯔꯦ꯫ MIꯒꯤ ꯀꯩꯒꯤ ꯀꯗꯥꯒꯤ ꯅꯨꯡꯗꯥꯒꯤ ꯗꯔꯀꯥꯔ ꯂꯩꯕ ꯈꯨꯗꯤꯡꯃꯛꯇꯣ ꯑꯉꯝ ꯑꯉꯝꯕ ꯃꯥꯏ ꯃꯥꯒꯤ ꯈꯪꯕ, ꯈꯪꯅꯔꯨꯕ, ꯇꯤꯟꯅꯔꯨꯕ, ꯂꯩꯅꯔꯨꯕ ꯃꯌꯥꯝꯗꯣ ꯁꯝꯖꯜꯂꯛꯑꯀꯥꯟꯗꯅꯦꯕ ꯃꯄꯨꯡ ꯐꯥꯕ ꯑꯃ ꯑꯣꯏꯗꯣꯏꯁꯦ꯫ ꯑꯗꯣ ꯏꯇꯝ ꯅꯨꯡꯒꯣꯏꯗ ꯂꯩꯔꯤꯕ ꯄꯣꯠꯁꯦ, ꯏꯇꯝ ꯅꯨꯡꯒꯣꯏꯒꯤ ꯃꯤꯁꯤꯡꯁꯦ, ꯃꯤꯁꯤꯡꯁꯤꯒꯤ ꯃꯇꯨꯡ ꯏꯟꯅ ꯂꯩꯔꯤꯕ ꯂꯝ ꯃꯌꯥꯝꯁꯤ ꯏꯪꯈꯣꯜ ꯂꯩꯖꯗꯕ ꯃꯤꯒꯤꯁꯨ ꯔꯨꯝ ꯑꯃ ꯄꯤꯕꯗꯨꯅꯦꯕ ꯑꯩꯈꯣꯏꯅ ꯄꯥꯝꯖꯔꯤꯁꯦ꯫ ꯑꯗꯨꯒꯤꯁꯨ ꯑꯩꯈꯣꯏ ꯑꯗꯨꯝ ꯍꯥꯏꯅꯕ ꯂꯩꯔꯦ꯫ ꯃꯌꯥꯝ ꯏꯟꯇꯔꯦꯁ ꯂꯩꯔꯒꯗꯤ ꯃꯊꯪꯒꯤ 2025ꯀꯤ ꯂꯧꯔꯣꯛ ꯃꯇꯨꯡꯗꯗꯤ ꯂꯣꯏ ꯌꯥꯎꯕꯤꯌꯨ꯫ ꯃꯌꯥꯝ ꯂꯣꯏꯅ ꯃꯗꯨꯒꯤ ꯔꯨꯝ ꯄꯤꯖꯒꯦ ꯍꯥꯏꯕ ꯋꯥꯈꯜꯂꯣꯟꯗꯨꯅꯤ ꯑꯩꯈꯣꯏꯅ ꯐꯣꯡꯗꯣꯛꯆꯔꯤꯁꯦ꯫ ꯍꯧꯖꯤꯛ ꯈꯣꯏꯔꯤꯁꯤꯗꯁꯨ ꯒꯦꯍꯨ ꯊꯥꯕ, ꯑꯗꯒꯤ ꯑꯂꯨ ꯅꯨꯡꯂꯨ, ꯃꯥꯒꯤ ꯇꯣꯉꯥꯟ ꯇꯣꯉꯥꯟꯕ ꯅꯤꯡꯊꯝ ꯀ꯭ꯔꯣꯞꯁꯤꯡꯁꯦ ꯂꯣꯏ ꯊꯥꯃꯤꯟꯅꯁꯤ꯫ ꯃꯊꯪꯗꯗꯤ ꯌꯥꯎꯕꯤꯌꯨ꯫ ꯏꯁꯤꯡ ꯂꯩꯔꯤꯕ ꯖꯒꯥꯁꯤꯅ ꯏꯁꯤꯡꯒꯤꯗꯃꯛꯇ ꯑꯩꯈꯣꯏꯒꯤ ꯍꯧꯖꯤꯛ ꯅꯤꯡꯊꯝꯒꯤ ꯀꯩꯅꯣ ꯊꯥꯕ ꯌꯥꯏ꯫ ꯅꯤꯡꯊꯝꯒꯤ ꯑꯩꯈꯣꯏꯒꯤ ꯐꯧ ꯚꯦꯔꯥꯏꯇꯤ ꯃꯌꯥꯝ ꯑꯃ ꯊꯣꯛꯂꯛꯑꯦ ꯍꯧꯖꯤꯛ꯫ ꯑꯩꯈꯣꯏꯒꯤ ꯀꯩꯅꯣꯗ, ꯁꯦ, ꯃꯍꯤꯟꯗ꯭ꯔ ꯁꯣꯔꯨꯝꯗ ꯃꯌꯥꯝ ꯑꯃ ꯑꯩꯈꯣꯏ ꯂꯧꯔꯒ ꯊꯥꯕ ꯍꯧꯔꯦ꯫ ꯍꯧꯖꯤꯛ ꯂꯝꯂꯥꯏꯗ ꯑꯩꯈꯣꯏ ꯍꯧꯖꯤꯛ ꯍꯧꯖꯤꯛ ꯇ꯭ꯔꯥꯌꯦꯜ ꯑꯣꯏꯅ ꯊꯥꯕ ꯍꯧꯖꯔꯤ꯫ ꯑꯗꯨꯅ ꯏꯁꯤꯡ ꯇꯨꯡꯉꯦ ꯍꯥꯏꯗꯅ ꯑꯩꯗꯤ ꯄꯣꯠ ꯆꯩ ꯊꯥꯕ ꯌꯥꯔꯔꯣꯏ ꯍꯥꯏꯕꯗꯨ ꯈꯟꯕꯤꯒꯅꯨ꯫ ꯐꯧ ꯚꯦꯔꯥꯏꯇꯤ ꯅꯤꯡꯊꯝꯗ, ꯅꯤꯡꯊꯝ ꯍꯧꯖꯤꯛꯀꯤ ꯗꯤꯁꯦꯝꯕꯔ, ꯖꯅꯋꯥꯔꯤ, ꯐꯦꯕ꯭ꯔꯨꯋꯥꯔꯤ, ꯃꯥꯔꯆꯇ ꯂꯣꯛꯀꯗꯕ ꯚꯦꯔꯥꯏꯇꯤ ꯃꯌꯥꯝ ꯑꯃ ꯊꯥꯕ ꯍꯧꯔꯦ꯫ ꯑꯗꯨꯅ ꯂꯣꯏꯅꯃꯛ ꯅꯤꯡꯍꯟꯅꯕ ꯂꯩꯕꯤꯔꯅꯨ꯫ ꯑꯩꯈꯣꯏ ꯃꯌꯥꯝ ꯄꯨꯜꯂꯁꯤ꯫ ꯂꯧꯃꯤꯒꯤꯗꯃꯛꯇ ꯋꯥꯈꯜ ꯈꯟꯃꯤꯟꯅꯔꯤꯕ ꯑꯩꯈꯣꯏ ꯃꯌꯥꯝ ꯑꯃꯨꯛꯇꯪ ꯄꯨꯜꯂꯒ ꯑꯩꯈꯣꯏꯒꯤ ꯀꯦꯟꯗ꯭ꯔꯁꯤꯒꯤ ꯂꯩꯔꯤꯕ ꯃꯤꯁꯤꯡꯁꯤꯒꯤ ꯆꯥꯕ ꯀꯣꯟꯅꯅꯕ ꯀꯦꯟꯗ꯭ꯔꯁꯤꯗ ꯂꯩꯔꯤꯕ ꯂꯧ ꯄꯔꯤ 12,140ꯁꯦ ꯑꯩꯈꯣꯏ ꯑꯃꯨꯛꯇꯪ ꯁꯪꯍꯟꯕ, ꯃꯇꯝ ꯆꯨꯞꯄꯒꯤ ꯁꯪꯍꯟꯕ ꯉꯝꯕꯒꯤ ꯕꯣꯔ ꯅꯤꯃꯤꯟꯅꯁꯤ, ꯊꯕꯛ ꯇꯧꯃꯤꯟꯅꯁꯤ ꯍꯥꯏꯕ ꯋꯥꯐꯝ ꯑꯁꯤ SIS Manipur ꯐꯥꯔꯃꯔꯒꯤ ꯃꯥꯏꯀꯩꯗꯒꯤ ꯋꯥꯐꯝ ꯑꯁꯤ ꯊꯝꯖꯔꯤ꯫ ꯑꯩꯈꯣꯏ ꯂꯩꯀꯥꯏ ꯈꯛꯇꯗ ꯅꯠꯇꯅ ꯑꯩꯈꯣꯏ ꯀꯦꯟꯗ꯭ꯔꯗ ꯂꯩꯔꯤꯕ ꯑꯃꯗꯤ ꯃꯅꯤꯄꯨꯔꯗ ꯂꯩꯔꯤꯕ ꯈꯨꯗꯤꯡꯃꯛ ꯑꯩꯈꯣꯏ ꯋꯥꯈꯜ ꯆꯨꯡꯁꯤꯟꯅꯔꯒ ꯑꯩꯈꯣꯏ ꯃꯅꯤꯄꯨꯔꯒꯤ ꯄꯣꯄꯨꯂꯦꯁꯟ ꯃꯤ ꯂꯥꯈ 30 ꯍꯦꯟꯕꯒꯤ ꯆꯥꯅꯕ ꯄꯣꯠꯊꯣꯛ ꯑꯩꯈꯣꯏꯅ ꯄꯨꯊꯣꯛꯆꯅꯅꯕ ꯍꯣꯠꯅꯃꯤꯟꯅꯔꯁꯤ ꯍꯥꯏꯕ ꯋꯥꯐꯝꯁꯤ ꯊꯝꯖꯕꯒ ꯂꯣꯏꯅꯅ ꯉꯁꯤꯒꯤꯗꯃꯛꯇꯗꯤ ꯃꯇꯥꯡ ꯑꯁꯤꯗ ꯋꯥꯐꯝ ꯑꯁꯤ ꯍꯥꯏꯖꯔꯒ ꯂꯣꯏꯁꯤꯟꯖꯔꯒꯦ꯫ ꯃꯌꯥꯝ ꯁꯞꯄꯣꯔꯠ ꯇꯧꯕꯤꯌꯨ꯫ ꯍꯥꯡꯉꯤꯕ ꯃꯐꯝꯁꯦ ꯍꯥꯡꯍꯜꯂꯒꯨꯝꯁꯤ꯫ ꯂꯣꯏꯅꯃꯛ ꯃꯍꯩ ꯃꯔꯣꯡ ꯆꯍꯤ ꯆꯨꯞꯄ ꯑꯃ ꯑꯗꯨꯝ ꯁꯪꯍꯜꯂꯒ ꯂꯩꯔꯁꯤ꯫ Triple cropping, integrated farming, organic farming, natural farming ꯇꯧꯔꯒ ꯏꯔꯝꯗꯝꯒꯤ ꯑꯩꯈꯣꯏꯒꯤ ꯄꯣꯄꯨꯂꯦꯁꯟꯒꯤ ꯃꯇꯨꯡ ꯏꯟꯅ ꯑꯩꯈꯣꯏ ꯆꯥꯅꯕꯁꯦ ꯄꯨꯊꯣꯛꯑꯁꯤ꯫ ꯑꯣꯔꯒꯥꯅꯤꯛ ꯐꯥꯔꯃꯤꯡ ꯆꯪꯁꯤꯜꯂꯒ ꯑꯩꯈꯣꯏꯒꯤ ꯃꯁꯤ ꯑꯩꯈꯣꯏ ꯃꯤꯔꯝꯗ ꯊꯥꯗꯣꯛꯅꯅꯕꯒꯤ ꯋꯥꯈꯜꯂꯣꯟꯗ ꯑꯩꯈꯣꯏ ꯄꯨꯟꯅ ꯆꯪꯁꯤꯟꯃꯤꯟꯅꯁꯤ ꯍꯥꯏꯕꯁꯤ ꯍꯟꯅ ꯍꯟꯅ ꯍꯥꯏꯖꯔꯤ꯫ ꯌꯦꯡꯕꯤꯌꯨ, ꯁꯤꯗꯁꯨ ꯂꯣꯏ ꯊꯥꯕ ꯍꯧꯖꯔꯕꯅꯤ ꯍꯧꯖꯤꯛ꯫ ꯑꯗꯒꯤ ꯂꯧꯕꯨꯛ ꯂꯧꯕꯨꯛꯁꯤꯡꯁꯦ ꯑꯩꯈꯣꯏꯒꯤ ꯀꯔꯤ ꯍꯥꯏꯇꯥꯔꯦ, ꯂꯣꯏꯅ ꯏꯁꯤꯡ ꯌꯣꯛꯁꯟꯕ, ꯏꯁꯤꯡ ꯌꯣꯛꯁꯟꯕ ꯁꯨꯃꯥꯏꯅ ꯏꯁꯤꯡꯁꯦ ꯄꯥꯝꯕꯤ ꯊꯥ ꯇꯥꯔꯒꯗꯤ ꯏꯁꯤꯡ ꯌꯣꯛꯁꯟꯕ, ꯁꯤꯗꯩꯗ ꯊꯥꯔꯤꯁꯤꯡꯁꯦ꯫ ꯑꯗꯣ ꯁꯤꯗꯩꯗ ꯌꯥꯝ ꯀꯟꯅ ꯍꯣꯠꯅꯕꯤꯔꯤ꯫ ꯑꯩꯈꯣꯏ ꯃꯌꯥꯝꯁꯤ ꯒ꯭ꯔꯤꯟ ꯔꯤꯚꯣꯂꯨꯁꯟ, ꯔꯦꯟꯕꯣ ꯔꯤꯚꯣꯂꯨꯁꯟ, ꯑꯗꯒꯤ ꯌꯦꯜꯂꯣ ꯔꯤꯚꯣꯂꯨꯁꯟ, ꯋꯥꯏꯠ ꯔꯤꯚꯣꯂꯨꯁꯟ ꯍꯥꯏꯔꯤꯕ ꯍꯧꯖꯤꯛꯇꯤ ꯄꯨꯟꯅ ꯇꯣꯇꯦꯜ ꯔꯦꯟꯕꯣ ꯔꯤꯚꯣꯂꯨꯁꯟ ꯀꯣ, ꯗꯤꯁꯀꯣꯚꯔꯤ ꯔꯦꯟꯕꯣ ꯔꯤꯚꯣꯂꯨꯁꯟ ꯍꯥꯏꯕ ꯋꯥꯈꯜꯂꯣꯟꯗ ꯑꯩꯈꯣꯏ ꯄꯨꯟꯅ ꯗꯤꯄꯥꯔꯠꯃꯦꯟꯅꯦ, ꯂꯧꯃꯤꯅꯦ, ꯒꯣꯔꯃꯦꯟꯅꯦ ꯄꯨꯟꯅ ꯆꯪꯁꯤꯟꯃꯤꯟꯅꯔꯒ ꯃꯅꯤꯄꯨꯔꯒꯤ ꯄꯣꯄꯨꯂꯦꯁꯟ ꯃꯌꯥꯝꯁꯤꯒꯤ ꯆꯥꯅ ꯊꯛꯅꯕ ꯑꯩꯈꯣꯏ ꯄꯨꯊꯣꯛꯆꯅꯕꯒꯤ ꯋꯥꯈꯜꯂꯣꯟꯗꯨꯗ ꯀꯣꯛꯁꯦ ꯅꯩꯅꯃꯤꯟꯅꯔꯁꯤ ꯍꯥꯏꯕ ꯋꯥꯐꯝꯗꯨꯅꯤ꯫ ꯑꯩꯈꯣꯏꯅ ꯉꯍꯥꯟꯈꯩꯅ ꯑꯩꯈꯣꯏ ꯃꯄꯥꯟ ꯂꯝꯗꯒꯤ ꯄꯣꯔꯛꯏꯕ ꯄꯣꯠ ꯆꯩ ꯃꯌꯥꯝꯗꯣ ꯂꯩꯔ ꯆꯥꯕꯅꯤ, ꯄꯩꯁꯥꯅ ꯑꯁꯨꯝ ꯆꯠꯈꯤꯕꯅꯤ꯫ ꯍꯧꯖꯤꯛꯅ ꯑꯩꯈꯣꯏꯅ ꯄꯨꯊꯣꯛꯆꯔꯒ, ꯑꯗꯨꯒ ꯃꯁꯤꯒꯤ ꯂꯩꯕꯥꯛ ꯂꯩꯍꯥꯎꯗ ꯄꯨꯊꯣꯛꯄ ꯄꯣꯠꯇꯨ ꯄꯨꯊꯣꯛꯆꯔꯒ ꯃꯗꯨ ꯑꯩꯈꯣꯏ ꯆꯥꯔꯒ ꯑꯔꯦꯝꯕꯗꯨꯅ ꯑꯇꯥꯡꯕ ꯃꯃꯜꯗ ꯑꯣꯔꯒꯥꯅꯤꯛ ꯐꯥꯔꯃꯤꯡꯗ ꯄꯣꯠ ꯄꯨꯊꯣꯛꯑꯒ ꯃꯄꯥꯟ ꯂꯝꯗ ꯊꯥꯈ꯭ꯔꯒ ꯄꯩꯁꯥ ꯃꯌꯥꯝ ꯑꯃ ꯑꯩꯈꯣꯏ ꯄꯨꯁꯤꯜꯂꯛꯅꯕꯒꯤ ꯂꯝꯕꯤꯁꯨ ꯄꯨꯟꯅ ꯁꯤꯟꯃꯤꯟꯅꯔꯁꯤ꯫ ꯍꯥꯟꯅꯒꯤ ꯇ꯭ꯔꯥꯟꯁꯄꯣꯔꯠ ꯄꯥꯏꯕꯤꯕ ꯀꯥꯡꯕꯨꯗꯣ ꯍꯥꯟꯅꯒꯤꯅ ꯍꯨ ꯆꯦꯟꯕ ꯀꯦꯃꯤꯀꯦꯜ ꯌꯣꯝꯕꯗ ꯑꯁꯣꯝꯗꯒꯤ ꯂꯧꯔꯨꯕꯅꯤ꯫ ꯍꯟꯗꯛꯅ ꯑꯩꯈꯣꯏ ꯁꯤꯗꯒꯤ ꯄꯨꯊꯣꯛꯑꯒ ꯃꯄꯥꯟ ꯂꯝꯗ ꯊꯥꯕꯤꯌꯨ꯫ ꯇ꯭ꯔꯥꯟꯁꯄꯣꯔꯠ ꯄꯥꯏꯕ ꯀꯥꯡꯕꯨꯅ, ꯗꯤꯂꯔ ꯄꯥꯏꯕ ꯀꯥꯡꯕꯨꯅ ꯗꯤꯂꯔ ꯄꯥꯏꯕꯤꯌꯨ, ꯑꯦꯖꯦꯟ ꯄꯥꯏꯕ ꯀꯥꯡꯕꯨꯅ ꯑꯦꯖꯦꯟ ꯄꯥꯏꯕꯤꯔꯒ ꯑꯃꯨꯛꯇꯪꯗꯤ ꯌꯥꯝ ꯅꯨꯡꯉꯥꯏ ꯌꯥꯏꯐꯕ ꯄꯨꯟꯁꯤ ꯅꯨꯡꯁꯥꯡꯕ ꯆꯤꯟꯖꯥꯛ ꯃꯤꯄꯥꯟ ꯇꯥꯡꯗꯕ ꯏꯔꯝꯗꯝ ꯃꯅꯤꯄꯨꯔ ꯑꯣꯏꯍꯜꯂꯁꯤ ꯍꯥꯏꯕ ꯋꯥꯐꯝꯁꯤꯃ ꯃꯌꯥꯝ ꯄꯨꯝꯅꯃꯛꯇ ꯋꯥꯐꯝꯁꯤ ꯊꯝꯖꯔꯤ꯫ ꯉꯁꯤꯒꯤꯗꯃꯛꯇꯤ ꯃꯇꯥꯡ ꯑꯁꯤꯗ ꯂꯣꯏꯁꯤꯟꯖꯔꯒꯦ꯫